ꯍꯦꯜꯂꯣ ꯏꯆꯤꯟ ꯏꯅꯥꯎ ꯃꯌꯥꯝ, ꯃꯌꯥꯝꯅ ꯅꯍꯥꯟ ꯍꯪꯕꯤꯔꯛꯄ ꯑꯄꯦꯒꯤꯁꯤ ꯔꯦꯁꯤꯄꯤ ꯍꯥꯞꯄꯤꯔꯛꯑꯣ, ꯀꯃꯥꯏꯅ ꯆꯥꯏꯅꯣ, ꯇꯦꯁ ꯀꯃꯥꯏꯅ ꯇꯧꯒꯦ ꯍꯥꯏꯕꯗꯣ ꯉꯁꯤ ꯄꯨꯔꯒ ꯂꯥꯛꯑꯦ ꯚꯤꯗꯤꯑꯣꯁꯦ꯫ ꯌꯦꯡꯃꯤꯟꯅꯁꯤ ꯃꯌꯥꯝ꯫ ꯑꯗꯨꯒ ꯑꯩꯒꯤ ꯆꯦꯅꯦꯜꯗ ꯅ꯭ꯌꯨ ꯚꯤꯎꯋꯔ ꯑꯣꯏꯕꯤ ꯇꯥꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯃꯌꯥꯝ ꯁꯨꯖꯤꯁꯤꯒ ꯂꯩꯔꯦ, ꯇꯤꯡꯉ ꯊꯅꯝꯕ ꯉꯔꯥꯡ꯫ ꯑꯗꯩꯗꯤ ꯁꯤ ꯚꯦꯖꯤꯇꯦꯕꯜ ꯆꯣꯞ ꯇꯧꯔ ꯊꯅꯝꯕ, ꯀꯦꯞꯁꯤꯀꯝ, ꯑꯗꯩꯗꯤ ꯒꯥꯖꯔ, ꯑꯗꯩꯗꯤ ꯃꯣꯔꯣꯛ ꯑꯁꯪꯕ, ꯑꯗꯩꯗꯤ ꯑꯇꯩꯅ ꯁꯤꯒ ꯂꯩꯔꯦꯁꯦ, ꯗꯍꯤꯁꯤꯒ ꯂꯩꯔꯦ, ꯑꯗꯩꯗꯤ ꯆꯠꯅꯤꯒꯤꯅ ꯁꯦ ꯕꯗꯥꯝꯅꯤ, ꯑꯗꯨꯒ ꯁꯤꯒꯤ ꯇꯤꯜꯍꯧꯒ, ꯑꯗꯩꯗꯤ ꯑꯩꯈꯣꯏꯒꯤ ꯀꯩꯅꯣꯁꯦ, ꯁꯦ ꯙꯅꯤꯌꯥꯁꯦ ꯁꯤꯒ ꯍꯥꯞꯇꯣꯏꯅꯤ, ꯑꯗꯩꯗꯤ ꯇꯣꯃꯦꯇꯣꯒꯀꯣ, ꯇꯤꯜꯍꯧ ꯆꯤꯂꯤ ꯑꯃꯈꯛ ꯍꯥꯞꯈꯤꯅꯤ꯫ ꯃꯌꯥꯝꯁꯦ ꯌꯦꯡꯉꯨꯁꯤ, ꯃꯣꯔꯣꯛꯁꯦ ꯌꯦꯡꯉꯨ꯫ ꯃꯣꯔꯣꯛꯁꯦ ꯑꯅꯧꯕꯅꯤꯁꯦ, ꯈꯨꯁꯥ ꯑꯃ ꯇꯧꯔꯤꯁꯦ, ꯊꯥꯖꯗꯦ꯫ ꯎꯕꯗꯗꯤ ꯃꯥꯟꯗꯕꯀꯣ, ꯈꯨꯁꯥ ꯑꯃ ꯇꯧꯔꯤ꯫ ꯍꯁꯕꯦꯟꯅ ꯑꯅꯧꯕ ꯃꯣꯔꯣꯛ ꯑꯃ ꯎꯏꯌꯦꯅ ꯂꯩꯔꯛꯄꯅꯦꯕꯀꯣ꯫ ꯈꯨꯁꯥ ꯑꯃ꯫ ꯑꯗꯨꯗꯤ ꯃꯌꯥꯝ ꯊꯦꯡꯍꯟꯗꯕꯤꯗ ꯍꯧꯔꯁꯤ꯫ ꯚꯦꯖꯤꯇꯦꯕꯜ ꯆꯣꯞ ꯇꯧꯕꯁꯤꯡꯗꯣ ꯃꯌꯥꯝ ꯃꯤꯛꯁ ꯇꯧꯕꯤꯔꯁꯤ꯫ ꯁꯤꯒ ꯐꯗꯤꯒꯣꯝ, ꯇꯣꯃꯦꯇꯣ, ꯑꯣꯅꯤꯌꯟ ꯀꯩꯀꯥ ꯂꯩꯔꯦ꯫ ꯁꯤꯒꯅ ꯗꯍꯤ ꯂꯩꯔꯦ꯫ ꯗꯍꯤꯁꯦ 200 ꯒ꯭ꯔꯥꯝꯅꯤ꯫ ꯁꯤꯁꯦ 100 ꯒ꯭ꯔꯥꯝꯒꯤ ꯆꯥꯡꯗ ꯍꯥꯞꯄꯁꯤꯀꯣ, ꯇꯪꯈꯥꯏ ꯑꯃ꯫ ꯌꯥꯝꯅꯁꯨ ꯍꯥꯞꯄ ꯌꯥꯗꯦ ꯃꯌꯥꯝ, ꯀꯩꯅꯣ, ꯁꯤꯟꯕ ꯇꯥꯕ, ꯍꯣꯔꯦꯟꯗꯤ ꯁꯤꯜꯂꯦꯕꯀꯣ, ꯌꯥꯝ ꯍꯥꯞꯄꯗꯤ꯫ ꯑꯗꯨ ꯂꯣꯏꯔꯒ ꯁꯤꯒ ꯍꯥꯞꯄꯁꯦ꯫ ꯍꯧꯖꯤꯛ ꯃꯈꯨꯝꯁꯦ ꯊꯨꯒꯥꯏꯔꯦꯕꯀꯣ꯫ ꯑꯗꯨꯒ ꯉꯁꯥꯏ ꯍꯥꯏꯖꯍꯧꯗ꯭ꯔꯦ, ꯑꯩꯈꯣꯏ ꯀꯩꯅꯣꯁꯦ, ꯁꯨꯖꯤꯁꯦ 250 ꯒ꯭ꯔꯥꯝ ꯑꯣꯏꯗꯣꯏꯅꯦꯕꯀꯣ꯫ ꯃꯈꯣꯏꯒꯤ ꯄꯦꯟꯗꯣ ꯇꯨ ꯄꯣꯔꯁꯟꯃꯨꯛ ꯁꯥꯕ ꯌꯥꯏꯑꯕ꯫ ꯇꯨ ꯄꯣꯔꯁꯟ ꯁꯥꯔꯒ ꯑꯩꯈꯣꯏ ꯊ꯭ꯔꯤ ꯄꯤꯁꯀꯨꯝꯕ ꯑꯍꯦꯟꯕ ꯑꯃ ꯌꯥꯎꯋꯦꯕꯀꯣ꯫ ꯃꯌꯥꯝ ꯃꯤꯛꯆꯔꯁꯦ ꯇꯧꯕ ꯂꯣꯏꯔꯦ꯫ ꯍꯧꯖꯤꯛ ꯀꯩꯅꯣ ꯍꯥꯞꯁꯦ, ꯑꯩꯈꯣꯏꯒꯤ ꯍꯪꯒꯥꯝ ꯃꯔꯨꯗꯣ, ꯍꯪꯒꯥꯝ ꯃꯔꯨꯅꯦ, ꯑꯗꯩꯗꯤ ꯀꯔꯤ ꯄꯇꯥꯁꯦ ꯈꯖꯤꯛ ꯍꯥꯞ, ꯃꯣꯏ ꯈꯛ ꯂꯧꯔꯅꯦꯕ, ꯂꯧꯔꯒ ꯍꯣꯔꯦꯟ ꯇꯔꯀꯥ ꯉꯥꯏꯗꯣꯏꯅꯦꯕ꯫ ꯑꯗꯨꯒ ꯁꯤꯗ ꯍꯥꯞꯄꯒ ꯑꯃꯨꯛ ꯑꯣꯠꯂꯅꯤ꯫ ꯑꯗꯨꯅ ꯁꯤꯝꯄꯜꯅꯤ ꯃꯌꯥꯝ, ꯀꯩꯁꯨ ꯂꯨꯕ ꯅꯠꯇꯦꯕꯀꯣ, ꯈꯪꯗ꯭ꯔꯒꯗꯤ ꯂꯨꯏ ꯍꯥꯏꯗꯨꯅꯤꯀꯣ꯫ ꯃꯌꯥꯝꯁꯦ ꯇꯔꯀꯥꯁꯨ ꯇꯧꯕ ꯂꯣꯏꯔꯦ꯫ ꯑꯗꯨꯒ ꯍꯧꯖꯤꯛ ꯑꯣꯠꯈꯥꯏꯅꯔꯅꯦꯕꯀꯣ꯫ ꯌꯦꯡꯃꯤꯟꯅꯁꯤꯀꯣ ꯃꯊꯪ ꯃꯊꯪ꯫ ꯂꯥꯛꯑꯦ, ꯀꯔꯤ ꯂꯥꯎꯔꯤꯅꯣ? ꯍꯧꯒꯠꯂꯕꯣ? ꯃꯌꯥꯝ ꯃꯔꯛꯇ ꯑꯉꯥꯡ ꯍꯧꯒꯠꯇꯅ ꯑꯩ ꯆꯪꯉꯨꯔꯦꯕꯀꯣ꯫ ꯑꯩꯈꯣꯏ ꯗꯥꯅ ꯃꯥꯏ ꯊꯕꯛꯇꯩ ꯍꯜꯂꯛꯄ ꯃꯇꯝ ꯊꯣꯛꯑꯦ, ꯑꯗꯨ ꯃꯥ ꯉꯥꯍꯧꯕꯤ ꯂꯩꯔꯝꯃꯦ꯫ ꯑꯗꯨꯗꯤ ꯃꯈꯥ ꯇꯥꯕ ꯑꯗꯨꯝ ꯌꯦꯡꯃꯤꯟꯅꯔꯁꯤ꯫ ꯑꯍꯥꯟꯕꯗ ꯄꯦꯟꯁꯦ ꯑꯩꯈꯣꯏ ꯘꯤꯅ ꯒ꯭ꯔꯤꯁ ꯇꯧꯔꯦꯕꯀꯣ, ꯃꯄꯥꯟ ꯃꯄꯥꯟ ꯃꯥꯒꯤ ꯀꯨꯅꯥ ꯀꯨꯅꯥꯁꯦ꯫ ꯑꯗꯨ ꯂꯣꯏꯔꯒ ꯃꯥꯒꯤ ꯆꯥꯡꯗ ꯆꯞ ꯆꯥꯕꯤ ꯆꯥꯡ ꯂꯦꯚꯦꯜ ꯑꯃ ꯂꯩꯕ ꯍꯥꯞꯄꯦ꯫ ꯑꯗꯨ ꯂꯣꯏꯔꯒ ꯃꯈꯨꯝꯁꯦ ꯀꯨꯞꯁꯟꯗꯣꯏꯅꯦꯕꯀꯣ꯫ ꯑꯩꯈꯣꯏ ꯀꯩ ꯍꯥꯏꯇꯥꯔꯦ, ꯃꯅꯤꯟꯁꯤꯅ ꯃꯥꯒꯤ ꯃꯈꯨꯝꯒꯤ ꯃꯅꯤꯟꯗꯣ ꯑꯗꯨꯅ ꯃꯨꯜꯍꯟꯗꯣꯏꯅꯦꯕ꯫ ꯑꯗꯨꯒ ꯁꯤꯁꯤꯅ ꯀꯩꯅꯣꯅꯦ, ꯑꯩꯈꯣꯏ ꯕꯗꯥꯝꯅꯦꯕꯀꯣ꯫ ꯕꯗꯥꯝꯁꯦ ꯀꯪꯅ ꯍꯥꯏꯐꯦꯠꯇꯪ ꯉꯧꯔꯁꯦꯕꯀꯣ, ꯑꯩꯈꯣꯏ ꯀꯦꯝ ꯀꯦꯝ ꯂꯥꯎꯕꯒꯤ ꯆꯥꯡꯗꯣ꯫ ꯑꯗꯨ ꯃꯇꯝ ꯑꯣꯏꯔꯛꯄꯗꯣ ꯊꯥꯡꯗꯔꯁꯦꯕꯀꯣ꯫ ꯉꯥꯏꯍꯥꯛ ꯂꯩꯕꯨꯗꯤ ꯏꯪꯍꯜꯂꯒꯕꯨꯗꯤ ꯑꯩꯈꯣꯏ ꯃꯀꯨꯁꯨ ꯈꯣꯛꯇꯣꯛꯄ ꯌꯥꯕꯅꯦꯀꯣ꯫ ꯑꯗꯨꯃꯥꯏꯅ ꯇꯧꯔꯒ ꯈꯣꯛꯇꯣꯛꯑꯒ ꯑꯩꯈꯣꯏ ꯒ꯭ꯔꯥꯏꯟꯗꯔꯗ ꯇꯛꯇꯣꯏꯅꯦꯕꯀꯣ꯫ ꯑꯩꯈꯣꯏ ꯀꯩꯅꯣꯒ ꯍꯥꯞꯄꯒ, ꯙꯅꯤꯌꯥ, ꯑꯗꯩꯗꯤ ꯉꯁꯥꯏꯒꯤ ꯇꯔꯀꯥ ꯃꯩꯕꯗꯣ ꯑꯗꯨꯗꯨꯁꯨ ꯍꯥꯞꯇꯣꯏꯅꯦꯕꯀꯣ꯫ ꯌꯦꯡꯉꯨ, ꯏꯆꯥꯁꯦ ꯆꯥꯔꯤꯁꯦ ꯌꯥꯝ ꯁꯥꯊꯤꯅ ꯄꯥꯝꯖꯔꯦꯕ ꯃꯥꯁꯨ꯫ ꯑꯗꯣ ꯑꯩꯁꯨ ꯆꯥꯔꯦꯕ ꯁꯥꯏꯠꯇ꯫ ꯌꯥꯝ ꯍꯥꯎꯋꯤ ꯁꯤꯁꯦ꯫ ꯑꯌꯨꯛ ꯉꯟꯇꯥꯒꯤ ꯕ꯭ꯔꯦꯛꯐꯥꯁ ꯆꯥꯕ, ꯑꯗꯒꯤ ꯃꯔꯛꯇ ꯁꯟꯗꯥꯒꯤ ꯁ꯭ꯅꯦꯛꯁꯀ ꯆꯥꯕꯁꯦ ꯑꯩꯈꯣꯏ ꯀꯩ ꯍꯥꯏꯇꯥꯔꯦ, ꯆꯥꯐꯝ ꯂꯩ ꯍꯥꯏꯕ ꯇꯥꯔꯦꯕꯀꯣ꯫ ꯍꯥꯎꯋꯦ꯫ ꯃꯨꯛꯕꯥꯡ ꯇꯧꯔꯤꯔꯣ?